Lamjingbagi message to parubada Liza Kangsau Sawali. Machindo Murum Soli. Aina Kanbaga, Taubaga, Haisela Panahal. Lekagi Machana Magum, Kandupangam do Sidani. I name the sounding libasi. Magi Yense, Lola Hikiniko. That Patoraga, I need the Abidani hair. Kuima Winati, Muibiam Luna Kali. Yum Sidalaga, what is son and again. Magi Sibu, Mugip Hamda. Ima wait Tabuk Subasida. Hectayani Habagi Moonina. Sitaba. Reply Gapiruida. Then the Namarai took Jackin. Machindo Paitoglaga, Fondo, Nakan the Tami. Jim the Tumlambado, Long Namukumi. Mrs. Tusu, Matang Matanglai, Adobalizidi, Junction de Naparudre. Lanjadu the Sumanda, Lesimbana, Narangarango Koltari. Liza Pugagotuna, Tonaudo, Kazit Handutuni. Lesimbado, Fonwarikana Sanari. Liza Pamunda, Tamnaka Kali, Wakal the Sukali. Quita so say, Wakaliam the Nuira Maru. Angel so, Pilate the Banina, Mama Winnis in Manupaduda, Sweden alone cranny. Moini Kaina do say, Kanbadaidi, Awaba Madiori. Opam say, Boo, Maui the Harisira. Lingelna, a top of the home kibada, Equita Chogi Tamuikaibudo, Ying Bangamla. Mamma Bini Haiduna, Aina Mating Pang Bangamba Matang Sinati. Machina Tokna, Penda Bapungo Pangam Drabaso, Magi my tongue to that Unkanglabani. A quiggy lady Pibum Sida, Tachona, Ningel Gitamakli Piba Sungam Draco. Hey, Lyraba, Naxito Lidako. Wakal Kana, Liza Sutum Takre. Som the Sumanda, Lesimbaga, Lingel Gaso, Kani Yenari. Yenagumsi, Hazanawari Sana Sitacho, Yamquiri came with the Jakiba. Janaki with the Nairi. Nacho, come in a toxic heaven. In jail, I know seal. Aduna Punamaki of Wagani. Usimatam the bow, a quigumabo, Canada Machat has an induno. Nacho, none of the mine hate the Hagano. Is a picnic at the gay, ain't number Thomas and Nuxis Kibani. I touch over, I never am Louis. They simba the Dominale, Ningela Capsula Potuda, Masado Tofon Kandi. They simba na Dominale Kibaduda. Hello, Nacho. They simba Dominale Potuda, Lingeldo, Namco Coropani. I soon am Siribani. A double lady condition sida, I agree to Wabana Lingel. Imagi Daxicapaloibaca, Luhumbakiwa Hidactrinate, Equini jealousy. Lingel, Nancy Wakal the Yaudi, Uzipuka mine chendino. Chendredi, Agananga Marilini, Luhum Labuso, Nangongani Hagani. Lingel, Nangunam the Kalo, Yam Luba condition and Nangisi. Hyber Janglaso, Chenbu Jelaso, Kudaktum Hondo lady. Uzipu, Equimungi or Pibum Sida, Nanguna Kalo. You mata Sida, Luhumbaya the Ribro. Nang say, Agidamokta, Nangliba song of the Resinine. They simba the Dominale. Nang the Pamli say, I need Siki with the Natro. I see Craggy, Nang no mind a hero. What to Hiram Laga, Fondo Gacta Cray. They simba so Amukalaga calls to Dodi. Upay later, Sora Sango Mohondoctona, Dominale Tunale. Asomda Nopani to soon, Yumyori. Unsibazo Gari Manungduda, Puram Mundang Amadani. Gari Degi Kumtabaga, Ahin Bada Hanna Yindi, Gum Chatki. Ahin Baso, Gari the Tongsalam Laga, Mayamagi Matunginari. Dacho Kango Goropuda, Punsibado, Tangliba Kuntangdo, Jablebi. Gari Henninge Wam Tanghangba Gariwano Masagi Lizado, Dachona Pamiro. Dari Hanglapuda, Punsibado, Mamito Kuzili. Nangido, Gari Kalagangino. Sum, Dachogi Mong Doman. Ayapayam Sabraibu Tazalagan, Tingajala, tomorrow. Why do Hiram Laga, Gum Chatki? Ayan Bado, Mayambada Mamito, Pirabian Laga, Soxinaraga Chakri. Love Kimatang the D, Ainakra Kangai Helakaniko Dacho. Unsibado, Mamai Toklam the B, Magikatam Nagakat Cray. Ayan Bado, Murumurum Solaga, Magika the Changi. Mamit Mana itak takatana tauri to the palm the Vasai. Lambi the Sapona to Mrs. Tanariba. Adadagi, Magi Rumda, Nursam Gohelim, Nogning, Equida Josie. Among the long the Tumtai, Ayan Bado. Mayambagi Matose, the Singna Chamamnari. Mamito Chumdring Panglaga, Wakalkana Kali. Dr. Irik Sukoiba, Adugalize so, Pamba. Equida Josie, Nupiani Galola. Was a can Nupiani Lon Baso, Yam Chanari. Areda
ꯑꯩꯈꯣꯏ ꯏꯃꯥꯒꯤ ꯂꯥꯏ ꯃꯌꯥꯝꯁꯦ ꯈꯔ ꯈꯔ ꯌꯦꯟꯅꯔꯒ ꯁꯦꯕꯥ ꯇꯧꯍꯟꯅꯕ ꯃꯧ ꯑꯃꯠꯇꯅ ꯏꯃꯥꯒꯤ ꯃꯅꯤꯡ ꯊꯨꯡꯍꯟꯕ ꯉꯝꯃꯣꯏꯕ ꯑꯗꯨꯕꯨ ꯍꯥꯏꯁꯨ ꯍꯥꯏꯕꯅꯤ ꯂꯥꯏꯖ ꯍꯥꯏꯔꯤꯕ ꯑꯉꯥꯡꯗꯨꯁꯨ ꯃꯁꯛꯇꯤ ꯐꯖꯩꯅꯦ ꯀꯨꯆꯨꯁꯨ ꯐꯖꯩ ꯂꯪꯇ꯭ꯔꯤꯛ ꯂꯪꯉꯤ ꯑꯩꯈꯣꯏ ꯏꯃꯥꯅ ꯄꯥꯝꯒꯗꯕ ꯁꯛꯇꯥꯗꯤ ꯑꯣꯏꯔꯤꯅꯤ ꯇꯟꯖꯥꯗꯨꯗ ꯃꯦꯁꯦꯖ ꯂꯥꯛꯄꯒꯤ ꯔꯤꯡꯇꯣꯟ ꯃꯈꯣꯟꯗꯨꯗ ꯑꯍꯦꯟꯕꯗꯣ ꯐꯣꯟꯗꯣ ꯄꯥꯏꯈꯠꯇꯨꯅ ꯌꯦꯡꯉꯤ ꯃꯥꯒꯤ ꯁꯥꯅꯧ ꯍꯧꯖꯤꯛꯐꯥꯎ ꯍꯜꯂꯛꯇ꯭ꯔꯤꯕꯣ ꯑꯍꯦꯟꯕꯗꯣ ꯃꯤꯠ ꯈꯪꯂꯥꯎ ꯂꯥꯎꯊꯣꯛꯏ ꯃꯆꯤꯟꯗ ꯃꯨꯔꯨꯝ ꯃꯨꯔꯨꯝ ꯁꯣꯜꯂꯤ ꯑꯁ ꯍꯧꯖꯤꯛꯐꯥꯎ ꯇꯨꯝꯗ꯭ꯔꯤ ꯃꯥꯜꯂꯤ ꯑꯩ ꯀꯥꯎꯔꯤꯅꯦꯅꯦ ꯏꯁꯧ ꯑꯃꯨꯛ ꯇꯧꯔꯛꯑꯅꯤ ꯅꯨꯄꯤꯁꯦ ꯀꯣꯏꯗ꯭ꯔꯁꯨ ꯅꯨꯡꯉꯥꯏꯇꯦ ꯀꯣꯏꯔꯁꯨ ꯏꯁꯥꯁꯦ ꯐ꯭ꯔꯤ ꯑꯣꯏꯕ ꯉꯝꯗꯦ ꯃꯣꯏꯒꯤꯕꯨ ꯃꯅꯤꯡ ꯊꯨꯡꯍꯟꯒꯗ꯭ꯔꯥ ꯌꯨꯝꯒꯤꯕꯨ ꯍꯣꯠꯅꯒꯗ꯭ꯔꯥ ꯒ꯭ꯌꯥꯟ ꯃꯦꯟ ꯇꯥꯕ ꯄꯨꯟꯁꯤ ꯑꯣꯏꯗ꯭ꯔꯦꯗ ꯀꯣꯜ ꯑꯣꯏꯅ ꯇꯧꯁꯜꯂꯤ ꯑꯦꯟꯖꯦꯜꯁꯨ ꯄꯥꯏꯈꯠꯂꯛꯏ ꯍꯜꯂꯣ ꯑꯩ ꯍꯜꯂꯛꯄꯗ ꯉꯥꯏꯔꯤ ꯑꯦꯟꯖꯦꯜ ꯏꯁꯧ ꯂꯥꯡꯅ ꯐꯪꯉꯛꯏ ꯑꯩꯅ ꯃꯦꯁꯦꯖ ꯊꯥꯔꯛꯇ꯭ꯔꯗꯤ ꯅꯪꯗꯤ ꯀꯩꯝꯇ ꯍꯥꯏꯔꯛꯑꯣꯏꯗꯣꯔꯤꯅꯤꯅꯦ ꯍꯜꯂꯛꯑꯁꯨ ꯍꯜꯂꯛꯑꯦ ꯍꯥꯏꯗꯤ ꯑꯦꯟꯖꯦꯜ ꯑꯩꯁꯦ ꯌꯧꯔꯛꯄꯒ ꯐꯃꯨꯡꯗ ꯂꯣꯡꯅ ꯇꯨꯝꯊꯕꯗ ꯉꯥꯏꯔꯤ ꯍꯥꯏ ꯋꯥꯅꯤ ꯌꯥꯔꯦ ꯈꯪꯉꯦ 이베마 ꯅꯪꯅ ꯊꯥꯖꯗꯕꯁꯤꯗꯤ ꯅꯣꯡꯉꯥꯟꯕꯗꯒꯤ ꯅꯨꯃꯤꯠ ꯇꯥꯕ ꯐꯥꯎꯕ ꯏꯁꯧ ꯇꯧꯔ ꯂꯩꯔꯦꯅ ꯉꯁꯥꯏꯁꯨ ꯋꯥꯔꯤ ꯑꯝꯇ ꯐꯖꯅ ꯁꯥꯟꯅꯕ ꯅꯪꯕ ꯅꯠꯇꯦ ꯋꯥꯔꯤ ꯁꯥꯟꯅꯕ ꯅꯪꯕ ꯃꯇꯝꯂꯣ ꯌꯧꯕꯒ ꯆꯠꯁꯤ ꯍꯥꯏꯕꯗꯒꯤ ꯑꯩ ꯁꯥꯎꯕ ꯅꯠꯇ꯭ꯔꯣ ꯑꯗꯨ ꯑꯩꯁꯨ ꯑꯩꯈꯣꯏ ꯗꯥꯆꯧꯅ ꯀꯧꯔꯛꯄꯗꯒꯤ ꯆꯠꯇꯕ ꯌꯥꯗꯕꯒꯤ ꯆꯠꯂꯤꯅꯤ ꯐꯔꯦꯁꯦ ꯁꯥꯎꯔꯅꯨ ꯍꯌꯦꯡ ꯄꯨꯡ ꯀꯌꯥꯒꯤ ꯐ꯭ꯂꯥꯏꯠꯅꯣ ꯄꯨꯡ 10ꯒꯤ ꯐꯖꯅ ꯒ꯭ꯌꯥꯟ ꯇꯥꯅ ꯄꯣꯊꯥꯔꯣ ꯅꯪꯗꯤ ꯑꯩ ꯆꯠꯇꯣꯔꯦ ꯈꯟꯕꯒꯤ ꯅꯨꯡꯉꯥꯏꯔꯤ ꯑꯣꯏꯔꯝꯅꯤ ꯑꯍꯦꯟꯕꯗꯨ ꯁꯥꯎꯅꯤꯡꯕꯒꯤ ꯐꯣꯟꯗꯨꯗ ꯀꯤꯟꯅ ꯊꯤꯟꯒꯦ ꯇꯧꯏ ꯑꯗꯨꯒ ꯈꯣꯟꯖꯦꯜꯗꯨꯗꯤ ꯏꯇꯞ ꯇꯞꯊꯅ ꯑꯣꯏꯅꯅ ꯍꯥꯏꯔꯛꯏ ꯅꯪꯅ ꯏꯅꯥꯛꯇꯒꯤ ꯂꯥꯞꯅ ꯂꯩꯈ꯭ꯔꯒ ꯑꯩ ꯀꯃꯥꯏꯅ ꯅꯨꯡꯉꯥꯏꯗꯣꯏꯅꯣ ꯅꯨꯡꯉꯥꯏꯇ꯭ꯔꯤꯅꯤ ꯅꯣꯡꯃꯇ ꯅꯦ ꯇꯥꯅ ꯎꯅꯕꯁꯨ ꯐꯪꯗꯦ ꯑꯩ ꯊꯕꯛꯅ ꯌꯥꯗꯕꯒꯤꯅꯤ ꯅꯪꯁꯨ ꯈꯪꯂꯤꯕ ꯅꯠꯇ꯭ꯔꯣ ꯑꯦꯟꯖꯦꯜ ꯃꯔꯩ ꯁꯨꯝ ꯇꯧꯔꯨꯅꯨ ꯀꯩꯗꯧꯔꯒꯦ ꯊꯦꯡꯉꯤ ꯇꯨꯝꯃꯣ ꯍꯣꯏ ꯑꯗꯣ ꯃꯊꯪ ꯊꯣꯔꯛꯄꯗꯗꯤ ꯂꯨꯍꯣꯡꯉꯁꯤꯀꯣ ꯍꯣꯏꯅꯦ ꯗꯥꯆꯧ ꯍꯣꯡꯗ꯭ꯔꯤꯉꯩ ꯑꯩ ꯍꯥꯟꯅ ꯍꯣꯡꯗꯣꯛꯄ ꯍꯥꯏꯗꯨꯅꯤ ꯑꯗꯨ ꯅꯪ ꯑꯩꯈꯣꯏ ꯏꯃꯥꯒꯤ ꯁꯔꯩꯁꯦ ꯏꯟꯕꯗꯤ ꯉꯝꯅꯤꯀꯣ ꯉꯝꯅꯤ ꯍꯌꯦꯡ ꯀꯞꯂꯤ ꯄꯥꯎꯒ ꯇꯝꯂꯛꯄꯗꯤ ꯌꯥꯔꯣꯏꯀꯣ ꯀꯩꯁꯨ ꯇꯧꯕꯤꯔꯣꯏ ꯏꯕꯨꯡꯉꯣ ꯁꯦ ꯃꯇꯝꯁꯦ ꯌꯥꯝ ꯊꯦꯡꯂꯦ ꯊꯝꯂꯒꯦꯀꯣ ꯐꯣꯟ ꯑꯗꯨꯝ ꯄꯥꯏꯔꯒ ꯇꯨꯝꯕꯁꯦ ꯀꯩꯗꯧꯔꯒꯦ ꯑꯍꯦꯟꯕꯗꯣ ꯄꯦꯔꯤ ꯌꯥꯏꯗ ꯆꯤꯟꯕꯥꯟꯗꯗꯤ ꯌꯥꯏꯗ ꯍꯥꯏꯔꯤ ꯋꯥꯈꯜꯗꯗꯤ ꯏꯂꯦꯗꯀꯣ ꯅꯨꯄꯤꯒꯤ ꯆꯀ꯭ꯔꯤꯁꯦ ꯑꯁꯨꯝꯅ ꯅꯨꯃꯤꯠꯇꯨꯃ ꯍꯧꯈ꯭ꯔꯦ ꯃꯊꯪꯒꯤ ꯅꯨꯃꯤꯠꯅꯤ ꯄꯨꯟꯁꯤꯕꯅ ꯈꯔ ꯉꯟꯅ ꯂꯥꯛꯑꯣ ꯍꯥꯏꯕꯗꯨꯗ ꯂꯥꯏꯖꯁꯨ ꯍꯥꯊꯨ ꯂꯣꯏꯁꯤꯜꯂꯤ ꯂꯩꯁꯦꯝꯕꯁꯨ ꯂꯣꯏꯁꯤꯟꯕ ꯂꯣꯏꯗꯨꯅ ꯂꯥꯏꯖꯒꯤ ꯀꯥꯗ ꯆꯪꯂꯛꯏ ꯅꯥꯎꯕꯤ ꯂꯣꯏꯗ꯭ꯔꯤꯕꯣ ꯉꯁꯤꯗꯤ ꯑꯣꯟꯊꯣꯛꯅ ꯇꯞꯈ꯭ꯔꯦꯗ ꯂꯣꯏꯔꯦ ꯗꯥꯆꯧ ꯊꯣꯔꯛꯑꯣ ꯂꯥꯛꯑꯣꯅꯦ ꯍꯣꯏ ꯂꯩꯁꯦꯝꯕꯗꯨ ꯊꯣꯛꯈ꯭ꯔꯦ ꯒꯥꯔꯤ ꯁ꯭ꯇꯥꯔꯠ ꯇꯧꯈ꯭ꯔꯦ ꯂꯥꯏꯖꯁꯨ ꯍꯥꯊꯨ ꯆꯦꯟꯊꯣꯔꯛꯇꯨꯅ ꯒꯥꯔꯤꯗ ꯇꯣꯡꯈꯠꯂꯤ ꯂꯩꯁꯦꯝꯕꯗꯣ ꯃꯆꯟꯅꯨꯄꯤꯒꯤ ꯃꯃꯥꯡꯗꯗꯤ ꯅꯨꯡꯉꯥꯏꯇꯕꯒꯤ ꯃꯃꯤ ꯑꯃꯠꯇ ꯎꯊꯣꯛꯇꯦ ꯅꯣꯛꯃꯤ ꯋꯥꯔꯤ ꯁꯥꯕ ꯍꯧꯖꯤꯜꯂꯛꯏ ꯑꯩꯅ ꯁꯨꯝ ꯈꯜꯂꯤꯅꯤ ꯑꯩꯈꯣꯏꯅꯤꯁꯦ ꯍꯣꯁꯄꯤꯇꯥꯜ ꯃꯅꯥꯛꯇ ꯀꯥ ꯕꯔꯥ ꯂꯧꯔꯒ ꯂꯩꯔꯁꯤꯔꯥꯅ ꯑꯩ ꯌꯨꯝꯗ ꯂꯩꯅꯤꯡꯗ꯭ꯔꯦ ꯅꯥꯎꯕꯤ ꯑꯗꯨꯁꯨ ꯌꯥꯏꯌꯦ ꯗꯥꯆꯧ ꯍꯣꯔꯦꯟ ꯍꯥꯏꯐꯦꯠ ꯌꯦꯡꯂꯛꯀꯦ ꯊꯥꯎ ꯃꯃꯜꯅ ꯀꯥ ꯕꯔꯥꯒꯤ ꯃꯃꯜ ꯄꯤꯈꯤꯕꯅ ꯐꯗꯧ ꯃꯥꯟꯁꯤꯜꯂꯛꯑꯕ ꯍꯟꯗꯣꯛ ꯍꯟꯖꯤꯟ ꯆꯠꯄꯁꯦ ꯇꯜꯂꯤ ꯗꯥꯆꯧ ꯑꯗꯨꯕꯨ ꯆꯞ ꯃꯥꯟꯅꯔꯣꯏꯗ꯭ꯔꯅꯦ ꯈꯪꯗꯦꯗ ꯍꯧꯖꯤꯛ ꯑꯩꯗꯤ ꯔꯣꯁꯇꯔ ꯁꯦꯝꯕ ꯌꯥꯎꯗ꯭ꯔꯦ ꯔꯣꯁꯇꯔ ꯁꯦꯝꯂꯛꯑꯗꯤ ꯑꯩꯒꯤꯁꯨ ꯅꯥꯏꯠ ꯇꯥꯕ ꯌꯥꯎꯔꯛꯀꯅꯤ ꯅꯪꯒ ꯐꯔꯛ ꯇꯥꯅꯗꯣꯏ ꯃꯥꯟꯕ ꯑꯩꯁꯨ ꯔꯣꯁꯇꯔ ꯁꯦꯝꯕ ꯌꯥꯎꯔꯛꯑꯅꯤ ꯍꯥꯏꯔꯦ ꯔꯟꯕꯤꯔꯅ ꯏꯃꯥ ꯍꯣꯏꯁꯨ ꯌꯨꯝꯗ ꯂꯩꯇꯕꯅꯤꯅ ꯅꯨꯡꯉꯥꯏꯔꯣꯏꯗ ꯗꯥꯆꯧ ꯗ꯭ꯌꯨꯇꯤ ꯃꯇꯝ ꯈꯦꯠꯅꯔꯁꯨ ꯐꯔꯛ ꯇꯥꯕ ꯅꯨꯃꯤꯠꯇꯅ ꯂꯥꯏꯟꯗ ꯆꯠꯄ ꯍꯥꯏꯗꯨꯅꯤ ꯊꯥꯎ ꯍꯟꯈꯤꯕꯅ ꯐꯅꯤ ꯑꯩꯈꯣꯏꯅꯤꯃꯛ ꯌꯨꯝꯗ ꯂꯩꯇ꯭ꯔꯗꯤ ꯏꯃꯥꯒ ꯕꯕꯥꯒꯁꯨ ꯅꯨꯡꯉꯥꯏꯔꯣꯏ ꯑꯗꯨꯁꯨ ꯆꯨꯝꯃꯤ ꯍꯣꯏꯗ ꯅꯪꯁꯨ ꯅꯊꯟꯗ ꯆꯠꯄ ꯈꯔ ꯇꯝꯗ꯭ꯔꯗꯤ ꯌꯥꯔꯣꯏ ꯅꯥꯎꯕꯤ ꯑꯩꯁꯦ ꯀꯣꯛ ꯑꯃ ꯇꯧꯔꯦ ꯍꯧꯖꯤꯛꯀꯥꯟ ꯉꯥꯅꯨ ꯌꯦꯟꯁꯨ ꯃꯌꯥꯝ ꯂꯣꯏꯔꯤꯅꯤ ꯑꯁꯤ ꯊꯥꯗꯣꯛꯑꯝꯕꯁꯨ ꯌꯥꯔꯣꯏ ꯑꯌꯥ ꯗꯥꯆꯧ ꯉꯥꯅꯨ ꯍꯥꯏꯔꯒ ꯑꯩ ꯀꯣꯟ ꯐꯦꯡꯂꯤꯉꯩꯗ ꯉꯥꯅꯨ ꯊꯥꯛꯄ ꯀꯥꯎꯔꯝꯃꯤ ꯑꯩꯅ ꯊꯥꯛꯑꯝꯃꯤ ꯐꯅꯕꯨ ꯆꯥꯎꯔꯦꯗ ꯌꯦꯟ ꯉꯥꯅꯨ ꯌꯣꯟꯕꯒꯤ ꯄꯩꯁꯥꯗꯨꯗꯤ ꯅꯪꯒꯤ ꯁꯅꯥ ꯁꯥꯕꯤꯗꯣꯏꯅꯤ ꯗꯥꯆꯧ ꯌꯨꯝ ꯍꯥꯟꯅ ꯁꯥꯅꯕ ꯇꯧꯈꯤꯁꯤꯗ ꯁꯅꯥꯗꯨꯗꯤ ꯀꯣꯟꯅ 100 ꯁꯥꯔꯁꯨ ꯌꯥꯕꯗꯨꯕꯨ ꯌꯨꯝꯗꯤ ꯗꯥꯆꯧꯅ ꯁꯥꯗꯣꯏꯁꯤꯗꯤ ꯃꯊꯪ ꯇꯣꯂꯣꯞ ꯐꯪꯕꯗꯨꯒ ꯏꯆꯟꯒꯤ ꯁꯅꯥ ꯃꯆꯥ ꯑꯃꯗꯤ ꯁꯥꯕꯤꯗꯣꯏꯅꯤ ꯗꯥꯆꯧ ꯑꯩꯒꯤ ꯁꯥꯗꯕꯤ ꯑꯩꯈꯣꯏꯅꯤꯒꯤ ꯇꯣꯂꯣꯞꯇꯨ ꯄꯨꯟꯁꯤꯜꯂꯒ ꯏꯃꯥꯒꯤ ꯍꯥꯟꯅ ꯃꯆꯥ ꯑꯃ ꯁꯥꯕꯤꯁꯤꯔꯥ ꯍꯣꯏ ꯏꯃꯥꯒꯤ ꯁꯥꯕꯤꯔꯁꯤ ꯑꯁꯨꯝꯅ ꯉꯥꯡꯅ ꯂꯥꯛꯄꯅ ꯍꯣꯁꯄꯤꯇꯥꯜ ꯌꯧꯔꯦ ꯉꯁꯤꯗꯤ ꯈꯔ ꯉꯜꯂꯤ ꯅꯦꯟꯁꯤꯗꯤ ꯂꯥꯛꯑꯝꯗ꯭ꯔꯤ ꯄꯦꯁꯦꯟ ꯈꯔ ꯂꯥꯛꯇꯨꯅ ꯂꯩꯔꯝꯃꯤ ꯂꯥꯏꯖꯁꯨ ꯄꯦꯁꯦꯟꯁꯤꯡꯗꯨꯒꯤ ꯇꯤꯀꯦꯠꯁꯤꯡꯗꯣ ꯀꯂꯦꯛꯁꯟ ꯇꯧꯏ ꯑꯗꯨꯒ BP ꯆꯦꯛ ꯇꯧꯕ ꯋꯦꯠ ꯑꯣꯟꯕ ꯍꯧꯈ꯭ꯔꯦ
ꯑꯁꯣꯝꯗ ꯄꯨꯟꯁꯤꯕꯁꯨ ꯂꯣꯏꯁꯤꯟꯕ ꯂꯣꯏꯔꯦ ꯉꯟꯅ ꯂꯥꯛꯑꯣ ꯍꯥꯏꯅꯈꯤꯕꯅꯤ ꯑꯗꯨꯕꯨ ꯄꯦꯁꯦꯟ ꯌꯥꯝꯕꯒꯤ ꯉꯟꯕ ꯉꯝꯗ꯭ꯔꯤ ꯄꯦꯁꯦꯟ ꯌꯦꯡꯕ ꯂꯣꯏꯕꯒ ꯆꯥꯛꯈꯨꯝꯗ ꯆꯪꯉꯛꯏ 이dom자 ꯀꯔꯤ ꯌꯦꯟꯁꯥꯡꯅꯣ ꯆꯥꯛꯀꯤ ꯃꯑꯣꯡ ꯌꯦꯡꯂꯤꯕꯅꯤ ꯊꯥꯎ ꯉꯧꯕꯗ ꯉꯥꯏꯔꯤ ꯔꯥꯁꯤꯁꯨ ꯅꯣꯛꯃꯤ ꯈꯨꯝꯂꯛꯏ ꯈꯖꯤꯡꯒ ꯃꯣꯔꯣꯛ ꯑꯇꯦꯛꯄꯒ ꯊꯣꯡꯂꯤꯌꯦ ꯅꯪ ꯂꯣꯏꯁꯤꯟꯕ ꯂꯣꯏꯔꯛꯄꯗ 이dom자ꯁꯨ ꯂꯣꯏꯔꯅꯤꯗ ꯂꯣꯏꯁꯤꯜꯂꯨꯔꯣ 이dom자 ꯑꯩꯗꯣ ꯍꯣꯁꯄꯤꯇꯥꯜꯗ ꯑꯣꯏꯅ 이만ꯅꯕ ꯑꯩꯈꯣꯏ ꯈꯔ ꯄꯨꯜꯂꯒ ꯑꯣꯛ ꯆꯥꯁꯦ ꯍꯥꯏꯅꯈꯤꯕꯅꯤ ꯑꯩ ꯆꯥꯛ ꯆꯥꯔꯣꯏ ꯍꯥꯏꯒꯦ ꯇꯧꯕꯅꯤ ꯆꯥꯛ ꯂꯣꯏꯕ ꯉꯥꯏꯕ ꯉꯝꯂꯣꯏꯗꯕꯒꯤ ꯑꯣꯏꯗꯕ ꯉꯥꯡꯂꯤꯕꯅꯤ ꯔꯥꯁꯤꯗꯤ ꯈꯪꯖꯗꯕꯅꯤꯅ ꯍꯩꯃꯥ ꯍꯣꯏ ꯆꯥꯔꯨꯔꯣ ꯑꯗꯨꯗꯤ ꯑꯩ ꯗ꯭ꯔꯦꯁ ꯆꯦꯟꯖ ꯇꯧꯔꯒ ꯑꯗꯨꯝ ꯆꯠꯂꯗꯕꯅꯤ ꯑꯩꯈꯣꯏ ꯃꯥꯗꯤ ꯏꯅꯝꯕꯦ ꯑꯃꯗꯤ ꯍꯦꯟꯕꯒ ꯂꯥꯏꯒꯤ ꯄꯣꯠꯆꯩ ꯂꯩꯕ ꯆꯠꯈꯤꯌꯦ ꯄꯨꯟꯁꯤꯕꯗꯣ ꯃꯥꯒꯤ ꯔꯨꯝ ꯇꯝꯅ ꯀꯥꯈꯠꯂꯛꯏ ꯍꯥꯊꯨ ꯋꯥꯁꯔꯨꯝꯗ ꯆꯪꯂꯒ ꯃꯥꯏꯗꯨ ꯈꯛ ꯇꯥꯎꯔꯒ ꯁꯦꯠꯂꯤꯕ ꯗ꯭ꯔꯦꯁꯇꯨ ꯆꯦꯟꯖ ꯇꯧꯔꯒ ꯃꯈꯥꯗ ꯍꯥꯊꯨ ꯀꯨꯝꯂꯛꯏ ꯆꯅ ꯃꯈꯨꯠ ꯅꯥꯝꯃꯗꯨꯅ ꯃꯀꯣꯛꯇꯣ ꯍꯥꯏꯐꯦꯠ ꯈꯣꯠꯊꯩ ꯅꯣꯛꯃꯤ ꯒꯥꯔꯤꯗ ꯀꯥꯈꯠꯂꯤ ꯃꯦꯁꯦꯖ ꯑꯃꯨꯛ ꯊꯥꯏ ꯂꯥꯏꯖꯥ ꯂꯥꯛꯑꯕꯣ ꯌꯥꯝ ꯊꯨꯅ ꯔꯤꯄ꯭ꯂꯥꯏ ꯄꯤꯔꯛꯏ ꯄꯤꯁꯨꯝ ꯑꯅꯤꯗꯨ ꯁꯨꯛꯆꯜꯂꯒ ꯂꯥꯛꯏ ꯁꯥꯔ ꯑꯩ ꯍꯥꯟꯅ ꯉꯥꯏꯔꯒ ꯂꯩꯒꯦ ꯇꯧꯕꯅꯤ ꯃꯥꯅ ꯍꯟꯈ꯭ꯔꯦꯅꯦ ꯈꯨꯕꯤꯗꯨ ꯊꯨꯅ ꯅꯝꯃꯤ ꯔꯤꯄ꯭ꯂꯥꯏ ꯄꯤꯕ ꯌꯥꯔꯤꯉꯩ ꯄꯤꯍꯧꯔꯒꯦ ꯃꯇꯥꯒꯣ ꯀꯌꯥꯝ ꯀꯨꯏꯔꯒꯦ ꯉꯥꯏꯍꯥꯛ ꯀꯨꯏꯔꯦ ꯁꯥꯔ ꯄꯨꯟꯁꯤꯕ ꯅꯣꯛꯃꯤ ꯄꯦꯁꯦꯟ ꯀꯌꯥꯝ ꯂꯩꯔꯒꯦ 23ꯃꯨꯛ ꯁꯨꯔꯦ ꯁꯥꯔ ꯑꯣꯀꯦ ꯌꯥꯝ ꯅꯨꯡꯉꯥꯏꯕ ꯃꯨꯠꯇ ꯒꯥꯔꯤꯗꯣ ꯁ꯭ꯄꯤꯗ ꯀꯟꯇꯛ ꯊꯧꯗꯨꯅ ꯂꯥꯛꯂꯦ ꯍꯣꯁꯄꯤꯇꯥꯜ ꯌꯧꯕꯒ ꯀꯅꯥꯝꯇ ꯍꯟꯅ ꯌꯦꯡꯗꯦ ꯃꯥꯒꯤ ꯔꯨꯝ ꯑꯗꯣꯝꯗ ꯗꯥꯏꯔꯦꯛ ꯍꯦꯛꯇ ꯆꯪꯂꯛꯏ ꯂꯥꯏꯖꯗꯨ ꯇꯨꯃꯤꯟꯅ ꯃꯃꯥꯏꯗꯣ ꯍꯥꯏꯐꯦꯠ ꯅꯣꯟꯊꯗꯨꯅ ꯐꯝꯗꯨꯅ ꯂꯩꯔꯝꯃꯤ ꯄꯨꯟꯁꯤꯕꯗꯣ ꯍꯥꯏꯐꯝ ꯇꯧꯐꯝ ꯈꯪꯗꯦ ꯃꯁꯥꯗꯣ ꯏꯇꯥꯎ ꯇꯥꯎꯔꯕꯅꯤ ꯂꯥꯏꯖꯒꯤ ꯃꯅꯥꯛꯇ ꯆꯪꯁꯤꯜꯂꯤ ꯈꯣꯟꯖꯦꯜꯗꯣ ꯇꯞꯂꯞ ꯃꯅꯨꯡꯗ ꯆꯪꯉꯣ ꯈꯪꯄ꯭ꯔꯦꯛ ꯈꯪꯉꯤ ꯂꯥꯏꯖꯗꯣ ꯄꯨꯛ ꯍꯧꯒꯠꯂꯤ ꯍꯣꯏ ꯁꯥꯔ ꯅꯣꯡꯃꯤꯕ ꯃꯥꯏꯊꯣꯡ ꯑꯃꯒ ꯂꯣꯏꯅꯅ ꯃꯁꯥꯗꯣ ꯐꯜꯂꯞ ꯆꯤꯡꯂꯦꯝꯅ ꯆꯪꯈ꯭ꯔꯦ ꯅꯨꯄꯥ ꯃꯥꯁꯨ ꯂꯥꯏꯖꯁꯨ ꯊꯨꯅ ꯄꯨꯟꯁꯤꯕꯒꯤ ꯃꯇꯨꯡ ꯏꯟꯅꯩ ꯁꯥꯔ ꯄꯦꯁꯦꯟ ꯊꯥꯖꯤꯜꯂꯛꯄ ꯌꯥꯔꯗ꯭ꯔꯥ ꯄꯨꯟꯁꯤꯕꯗꯣ ꯆꯤꯌꯔꯗꯨꯗ ꯐꯝꯊꯔꯒ ꯂꯥꯏꯖꯗ ꯃꯔꯧ ꯂꯩꯅ ꯌꯦꯡꯉꯤ ꯆꯥꯛ ꯆꯥꯔꯛꯄ꯭ꯔꯣ ꯂꯥꯏꯖꯅ ꯍꯪꯂꯤꯕ ꯋꯥꯍꯪꯗꯨꯒꯤ ꯑꯣꯟꯅ ꯇꯩꯅꯅ ꯈꯨꯝꯂꯛꯄꯗꯨꯗ ꯏꯊꯛ ꯊꯛꯀꯠꯂꯤ ꯍꯣꯏ ꯆꯥꯔꯦ ꯁꯥꯔ ꯑꯩꯗꯤ ꯆꯥꯔꯛꯇ꯭ꯔꯤ ꯂꯥꯏꯖꯅ ꯄꯨꯟꯁꯤꯕꯗ ꯈꯪꯌꯦꯡ ꯌꯦꯡꯂꯛꯏ ꯄꯥꯎꯈꯨꯝꯁꯨ ꯄꯤꯖꯩ ꯂꯥꯏꯖꯅ ꯇꯨꯃꯤꯟꯅ ꯂꯩꯕꯗꯨꯗ ꯄꯨꯟꯁꯤꯕꯁꯨ ꯋꯥꯈꯜꯗꯁꯨ ꯈꯜꯂꯤ ꯆꯥꯛ ꯆꯥꯔꯛꯇ꯭ꯔꯤ ꯀꯩꯒꯤꯅꯣ ꯀꯥꯏꯅꯒ ꯍꯪꯂꯛꯇꯦꯅꯦ ꯃꯁꯦ ꯃꯔꯝ ꯍꯪꯂꯛꯑꯗꯤ ꯋꯥꯔꯤ ꯃꯈꯥ ꯁꯝꯊꯕ ꯌꯥꯕ ꯇꯨꯃꯤꯟꯅ ꯑꯗꯨꯝ ꯂꯩꯅꯦ ꯂꯥꯏꯖꯁꯨ ꯇꯨꯃꯤꯟꯅ ꯂꯦꯞꯇꯨꯅ ꯂꯩ ꯄꯨꯟꯁꯤꯕꯁꯨ ꯁꯥꯎꯅꯤꯡꯕꯣꯏ ꯀꯔꯤꯑꯣꯏ ꯇꯞꯂꯞ ꯍꯥꯏꯔꯛꯏ ꯇꯨꯃꯤꯟꯅ ꯂꯦꯞꯇꯣꯏ ꯑꯣꯏꯔꯒꯗꯤ ꯄꯦꯁꯦꯟ ꯊꯥꯖꯤꯜꯂꯛꯎ ꯃꯣꯂꯤ ꯊꯣꯛꯈ꯭ꯔꯦ ꯂꯥꯏꯖꯗꯣ ꯅꯨꯄꯥ ꯃꯥꯁꯨ ꯅꯣꯛꯐꯦꯠ ꯇꯧꯗꯨꯅ ꯂꯩꯍꯧꯏ ꯃꯤꯅꯤꯠ ꯈꯔ ꯄꯨꯟꯁꯤꯕꯒꯤ ꯃꯅꯥꯛꯇ ꯂꯩꯕꯗꯣ ꯃꯥꯡꯉ ꯅꯄꯤ ꯀꯥꯡꯂꯕꯅꯤ ꯃꯥꯗꯤ ꯑꯁꯨꯝꯅ ꯄꯦꯁꯦꯟ ꯃꯊꯪ ꯌꯦꯡꯉꯤ ꯄꯨꯟꯁꯤꯕꯒꯤ ꯃꯅꯥꯛꯇ ꯂꯩꯅꯕ ꯑꯃꯨꯛ ꯍꯣꯠꯅꯩ ꯃꯄꯥꯟꯗ ꯃꯤ ꯀꯧꯊꯣꯛ ꯀꯧꯁꯤꯟ ꯑꯃꯨꯛ ꯇꯧ ꯕꯤꯄꯤ ꯑꯃꯨꯛ ꯆꯦꯛ ꯇꯧ ꯉꯁꯤꯗꯤ ꯂꯥꯏꯖꯗꯣ ꯑꯋꯥꯕ ꯑꯃꯗꯤ ꯑꯣꯏꯔꯦ ꯂꯥꯏꯖꯅ ꯀꯣꯏꯆꯦꯟ ꯆꯦꯟꯗꯅ ꯍꯣꯠꯅꯔꯤꯕꯗꯣ ꯅꯨꯄꯥ ꯃꯥꯗꯤ ꯇꯨꯃꯤꯟꯅ ꯅꯣꯛꯇꯨꯅ ꯌꯦꯡꯗꯨꯅ ꯂꯩ ꯆꯥꯛ ꯂꯥꯝꯕꯁꯨ ꯐꯥꯎꯗꯦ ꯆꯣꯛꯊꯕꯁꯨ ꯅꯥꯏꯗꯦ ꯅꯨꯡꯁꯤꯕꯤ ꯃꯥꯒꯤ ꯃꯅꯥꯛꯇꯕꯨ ꯂꯩꯔꯕꯗꯤ ꯀꯔꯤꯁꯨ ꯅꯥꯆꯨꯡꯗꯦ ꯄꯦꯁꯦꯟ 10ꯃꯨꯛ ꯌꯦꯡꯈ꯭ꯔꯕ ꯃꯇꯨꯡ ꯅꯤꯟꯁꯤꯗꯣ ꯃꯆꯨꯝ ꯇꯥꯕ ꯃꯈꯩ ꯀꯦꯔꯒ ꯂꯥꯛꯏ ꯄꯨꯟꯁꯤꯕꯒꯤ ꯔꯨꯝꯗꯒꯤ ꯑꯅꯥꯕ ꯅꯨꯄꯤ ꯑꯃꯒ ꯂꯥꯏꯖꯒ ꯊꯣꯔꯛꯄꯗꯣ ꯂꯥꯞꯇꯛꯅ ꯎꯕꯗ ꯅꯤꯟꯁꯤꯗꯣ ꯈꯪꯁꯥꯎ ꯁꯥꯎꯅꯤꯡꯉꯤ ꯃꯃꯤꯠꯇꯣ ꯈꯥꯅ ꯂꯥꯏꯖꯗ ꯌꯦꯡꯂꯒ ꯒꯝ ꯂꯥꯛꯏ ꯂꯥꯏꯖꯅ ꯄꯥꯏꯔꯤꯕ ꯆꯦꯗꯣ ꯇꯥꯞ ꯃꯨꯜꯂꯤ ꯋꯥꯍꯩ ꯑꯃꯠꯇꯁꯨ ꯍꯥꯏꯗꯦ ꯂꯥꯏꯖꯗꯤ ꯈꯪꯄ꯭ꯔꯦꯛ ꯈꯪꯉꯤ ꯏꯉꯛꯉꯛꯅ ꯅꯤꯟꯁꯤꯗ ꯌꯦꯡꯗꯨꯅ ꯂꯩ ꯅꯪ ꯄꯨꯡ ꯀꯌꯥꯗ ꯂꯥꯛꯏ ꯄꯨꯡ 9ꯗ ꯂꯥꯛꯏ ꯏꯆꯦ ꯀꯔꯤꯒꯤꯅꯣ ꯅꯪꯅ ꯉꯟꯅ ꯂꯥꯛꯏꯗꯤ ꯁꯥꯔꯅ ꯉꯟꯅ ꯂꯥꯛꯑꯣ ꯍꯥꯏꯕꯗꯨꯗ ꯂꯥꯛꯄꯅꯤ ꯁꯥꯎꯅꯤꯡ ꯂꯩꯔꯝꯕꯗꯣ ꯍꯦꯟꯅ ꯁꯥꯎꯅꯤꯡꯈ꯭ꯔꯦ ꯁꯥꯔꯗꯤ ꯄꯨꯡ ꯀꯌꯥꯗ ꯂꯥꯛꯄ ꯄꯨꯡ 9:30 ꯁ꯭ꯋꯥꯏꯗ ꯁꯥꯔꯅ ꯉꯟꯅ ꯂꯥꯛꯑꯣ ꯍꯥꯏꯔꯕꯗꯤ ꯅꯪ ꯑꯩꯉꯣꯟꯗ ꯄꯥꯎ ꯍꯥꯏꯔꯛꯄ ꯌꯥꯗꯕ꯭ꯔꯣ ꯉꯁꯤ ꯉꯔꯥꯡꯇ ꯂꯥꯛꯑꯒ ꯅꯪꯅ ꯑꯐꯥꯎ ꯁꯥꯔꯤꯁꯦ ꯀꯔꯤꯒꯤꯅꯣ ꯍꯥ ꯅꯪ ꯁꯥꯔꯗ ꯀꯔꯤ ꯋꯥꯈꯜ ꯂꯥꯏꯖꯥ ꯃꯊꯪ ꯊꯥꯖꯤꯜꯂꯛꯑꯣ ꯅꯤꯟꯁꯤꯒꯤ ꯋꯥꯗꯣ ꯃꯅꯨꯡꯗꯒꯤ ꯄꯨꯟꯁꯤꯕꯅ ꯀꯧꯔꯛꯄꯗ ꯃꯈꯥ ꯇꯥꯕ ꯉꯝꯈꯤꯗ꯭ꯔꯦ ꯄꯦꯁꯦꯟ ꯀꯧꯁꯤꯜꯂꯛꯑꯣ ꯑꯩ ꯁꯥꯔ ꯃꯅꯥꯛꯇ ꯂꯩꯒꯦ ꯃꯇꯨꯡ ꯃꯅꯥꯎ ꯉꯟꯅ ꯍꯦꯛ ꯂꯥꯛꯑꯝꯕꯗꯅꯦ ꯑꯩꯅ ꯀꯩꯗꯧꯒꯦ ꯌꯦꯡꯉꯨ ꯂꯥꯏꯖꯗꯤ ꯅꯤꯟꯁꯤꯒꯤ ꯃꯇꯧꯗꯨꯗ ꯀꯤꯕꯅ ꯂꯣꯏꯔꯦ ꯃꯕꯨꯛꯅꯤꯡ ꯅꯨꯡꯁꯤꯅ ꯃꯃꯤꯠꯇꯒꯤ ꯃꯄꯤꯔ ꯆꯦꯜꯂꯤ ꯍꯣꯏ ꯏꯆꯦ ꯅꯤꯟꯁꯤꯗꯣ ꯄꯨꯟꯁꯤꯕꯒꯤ ꯃꯅꯥꯛꯇ ꯆꯪꯂꯛꯏ ꯁꯥꯔꯅ ꯉꯟꯅ ꯂꯥꯛꯑꯣ ꯍꯥꯏꯔꯕꯗꯤ ꯑꯩ ꯉꯟꯅ ꯂꯥꯛꯀꯗꯕꯅꯤ ꯁꯥꯔꯅ ꯍꯥꯏꯗꯕꯗꯨꯗ ꯑꯩ ꯈꯔ ꯊꯦꯡꯈ꯭ꯔꯦ ꯀꯩꯁꯨ ꯀꯥꯏꯗꯦꯗ ꯁꯤ ꯃꯇꯝꯁꯤꯗ ꯑꯗꯨꯝ ꯂꯥꯛꯑꯣ
Laizadi waramlani mathanta aduna laiza lakpa matamda oina lakide sir. Fazaba mawongda hairi Nancy do thamoidadi mai mawba makai sauribani. Laizadi mina singnaba aina ngana la'o haibagi lakpani. Khara waraga hairaktoini. Hoi sir. Tanjadu da pese nupa ama changai. Punsibado Nancy da onsalaga nang mapanda leiro Laiza thazilo. Hoi sir. Isau sauna Nancy da thori. Laiza gi manakta changsili. Oi angang ni ngambiya manungda sarna changlo haibani changuro chalo. Laiza masado itak takana changkre. Ngarangi ngkhanangnaso aibu sidaba. Lakpada ngai nupa phanaba hana tawine. Kari zadu mantra pa paibanu khangdi. Punsibaga patient ga wari sanari. Laiza na nakanduda tumina lepi. Maitungdu khajik maksilibado haifet ui. Patient thokraga punsibaso kaidorabano hangi khalingai. Talaktuda ahinbagi kolai. Hello, kaino, haro. Nacho, insang lorabo. Kadai de insang no, ai patient lai thamo. Khangi, idom jana nang aduda ok thungbo jani haisidi. Kana kana chadoino, ai khrakha. Ahinbagi wadu loidringai phone du thuna kakthali. Laiza sumachi lengde, chumdring leptuna le. Laiza, ansigi idak chabagi se amukta haibiko. Hoi sir. Kadore, nasa nungai tabrana. Nang itan tanba mali, nasay makaiga manade. Kaisi tawdi sir. Ibi mama duna karangang bikrabani. Anu pa duna haizalakbani. Laiza du soy lawi. Punsibado pugawali. Laiza, Nancy na kari harino. Kaisu haidi sir. Nupa madi sawbuda lori, mamay do khazak thangatuna, khonjel do kantakna. Nancy, nang room-dang to changlo. Nancy to changli. Kay haigi sir. Nang na Laiza da wakra haibro. Sir, ay kaisu haidi. Nga nala adi matangda di hairu si kakaibani. Oh, adu kakaiba. Oy sir. Madi angang ni, ay nala haibagi nga nala ibani. Matungda mangonda wam ta haigano. Magi asoy balay raso ay ngonda hairo. Yari tokro.